ꯈꯨꯔꯨꯝꯖꯩ ꯃꯌꯥꯝ ꯄꯨꯝꯅꯃꯛ ꯀꯪꯂꯩ A to Z ꯅ ꯃꯤꯌꯥꯝꯒꯤ ꯃꯐꯝꯗ ꯂꯦꯇꯦꯁ ꯑꯞꯗꯦꯠ ꯑꯃꯈꯛ ꯄꯤꯖꯔꯛꯀꯦ ꯃꯌꯥꯝꯅ ꯈꯧꯔꯥꯡꯅ ꯉꯥꯏꯅꯔꯛꯄ ꯅꯍꯥꯟꯗꯒꯤ CM ꯕꯤꯔꯦꯟꯅ ꯐꯝ ꯊꯥꯗꯣꯛꯈ꯭ꯔ ꯃꯇꯨꯡ ꯅꯨꯃꯤꯠ 5ꯅꯤꯒꯤ ꯃꯇꯨꯡꯁꯤꯗ ꯃꯅꯤꯄꯨꯔꯒꯤ ꯑꯣꯏꯕ CM ꯑꯅꯧꯕ ꯆꯤꯞ ꯃꯤꯅꯤꯁꯇꯔ ꯀꯅꯥꯅ ꯑꯣꯏꯒꯗꯒꯦꯅ ꯆꯔꯥꯡꯅꯗꯨꯅ ꯂꯩꯔꯛꯄ ꯑꯃꯗꯤ ꯉꯔꯥꯡꯁꯨ TIS ꯕꯤꯁ꯭ꯋꯖꯤꯠꯁꯨ ꯗꯦꯜꯂꯤꯗ ꯄꯥꯏꯁꯤꯟꯂꯨꯕ ꯑꯃꯗꯤ ꯗꯥꯛꯇꯔ ꯎꯁꯝ ꯗꯦꯕꯦꯟꯁꯨ ꯗꯦꯜꯂꯤꯗ ꯆꯠꯈꯤꯕ ꯃꯌꯥꯝꯁꯤꯗ ꯃꯌꯥꯝꯅ ꯍꯪꯅꯔꯝꯕ ꯀꯅꯥꯅ ꯆꯤꯞ ꯃꯤꯅꯤꯁꯇꯔ ꯑꯣꯏꯒꯗꯒꯦ ꯑꯅꯧꯕ ꯆꯤꯞ ꯃꯤꯅꯤꯁꯇꯔ ꯀꯅꯥꯅ ꯑꯣꯏꯒꯗꯒꯦ ꯍꯥꯏꯕꯅꯆꯤꯡꯕ ꯆꯔꯥꯡꯅꯕ ꯃꯌꯥꯝ ꯂꯩꯔꯝꯕꯗꯣ ꯉꯁꯤꯒꯤ ꯅꯣꯇꯤꯐꯤꯀꯦꯁꯟ ꯒꯚꯔꯟꯃꯦꯟ ꯒꯦꯖꯦꯠ ꯑꯣꯐ ꯏꯟꯗꯤꯌꯥꯅ ꯐꯣꯡꯗꯣꯔꯛꯄ ꯅꯣꯇꯤꯐꯤꯀꯦꯁꯟ ꯑꯁꯤꯗꯒꯤ ꯑꯩꯈꯣꯏꯅ ꯀꯟꯐꯥꯔꯝ ꯑꯣꯏꯔꯦ ꯃꯅꯤꯄꯨꯔꯗ ꯑꯅꯧꯕ ꯆꯤꯞ ꯃꯤꯅꯤꯁꯇꯔ ꯍꯧꯖꯤꯛꯃꯛꯀꯤ ꯑꯣꯏꯅ ꯈꯟꯕꯒꯤ ꯋꯥ ꯂꯩꯇ꯭ꯔꯦ ꯑꯩꯈꯣꯏꯒꯤ PR ꯆꯂꯥꯏꯈ꯭ꯔꯦ ꯃꯅꯤꯄꯨꯔꯒꯤ ꯑꯩꯈꯣꯏꯒꯤ ꯒꯚꯔꯅꯔꯒꯤ ꯊ꯭ꯔꯨꯗ ꯄ꯭ꯔꯁꯤꯗꯦꯟꯅ ꯃꯅꯤꯄꯨꯔ ꯁꯥꯁꯟ ꯇꯧꯔꯒꯅꯤꯅ ꯉꯁꯤ ꯗ ꯒꯦꯖꯦꯠ ꯑꯣꯐ ꯏꯟꯗꯤꯌꯥꯅ ꯐꯣꯡꯈ꯭ꯔꯦ ꯃꯅꯤꯄꯨꯔꯗ ꯅꯍꯥꯟꯗꯒꯤ ꯃꯌꯥꯝꯅ ꯆꯔꯥꯡꯅꯗꯅ ꯂꯩꯔꯝꯕ ꯀꯔꯤ ꯑꯣꯏꯕ ꯌꯥꯕꯒꯦ ꯃꯅꯤꯄꯨꯔꯒꯤ ꯄꯣꯂꯤꯇꯤꯀꯦꯜ ꯀ꯭ꯔꯥꯏꯁꯤꯁꯁꯦ ꯀꯃꯥꯏꯅ ꯇꯧꯒꯗꯣꯏꯅꯣ ꯍꯥꯏꯕꯅꯆꯤꯡꯕ ꯆꯔꯥꯡꯅꯕ ꯃꯌꯥꯝ ꯑꯗꯨ ꯍꯧꯖꯤꯛ ꯃꯅꯤꯄꯨꯔꯗ PR ꯊꯝꯈ꯭ꯔꯦ ꯍꯥꯏꯕ ꯋꯥꯐꯝꯁꯤ ꯃꯌꯥꯝꯗ ꯈꯪꯍꯟꯖꯅꯤꯡꯗꯨꯅ ꯄꯤꯖꯔꯛꯄꯅꯤ ꯑꯗꯨꯒ ꯁꯤꯗ ꯅꯣꯇꯤꯐꯤꯀꯦꯁꯟꯁꯤꯗ ꯀꯔꯤ ꯌꯥꯎꯔꯤꯕ ꯈꯣꯠꯄ ꯂꯣꯒꯤ ꯑꯣꯏꯕ ꯀꯔꯤ ꯍꯥꯏꯕꯅꯆꯤꯡꯕ ꯃꯌꯥꯝꯗꯨꯗꯤ ꯑꯩꯈꯣꯏꯒꯤ ꯑꯦꯀꯥꯗꯦꯃꯤꯛꯁꯤꯌꯟꯁꯤꯡ ꯑꯃꯗꯤ ꯂꯣ ꯑꯣꯏꯔꯤꯕ ꯂꯣꯒꯤ ꯃꯔꯝꯗ ꯈꯪ ꯍꯩꯔꯕ ꯃꯌꯥꯝꯅ ꯁꯣꯏꯗꯅ ꯅꯩꯅꯕꯤꯔꯛꯂꯒꯅꯤ ꯑꯗꯨꯒ ꯑꯩꯈꯣꯏꯅ ꯃꯤꯆꯝ ꯑꯃ ꯑꯣꯏꯅ ꯑꯩꯈꯣꯏꯅ ꯈꯪꯖꯕꯗ PR ꯆꯂꯥꯏꯈ꯭ꯔꯦ ꯍꯥꯏꯕꯁꯤꯃꯗꯤ ꯅꯣꯇꯤꯐꯤꯀꯦꯁꯟꯁꯤꯗꯒꯤ ꯑꯗꯨꯝ ꯈꯪꯕ ꯉꯝꯂꯦ ꯑꯗꯨꯅ ꯃꯌꯥꯝꯅ ꯅꯍꯥꯟꯗꯒꯤ ꯆꯔꯥꯡꯅꯔꯝꯕꯗꯨ ꯀꯣꯛꯂꯦ ꯍꯥꯏꯕ ꯇꯥꯔꯦ ꯃꯅꯤꯄꯨꯔꯁꯤ ꯍꯧꯖꯤꯛ ꯄ꯭ꯔꯁꯤꯗꯦꯟ ꯔꯨꯜ ꯃꯈꯥꯗ ꯂꯩꯔꯦ ꯍꯥꯏꯕꯁꯦ ꯊꯝꯖꯔꯤꯀꯣ ꯂꯣꯏꯅꯅ ꯉꯁꯤꯒꯤꯗꯤ ꯃꯇꯥꯡ ꯑꯁꯤ ꯂꯣꯏꯁꯤꯟꯖꯔꯒꯦ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯌꯨ ꯂꯥꯏꯛ ꯁꯤꯌꯔ ꯇꯧꯕꯤꯌꯨ ꯑꯃꯗꯤ ꯃꯇꯝ ꯃꯇꯝꯒꯤ ꯑꯣꯏꯕ ꯏ ꯄꯥꯎꯁꯤꯡ ꯃꯌꯥꯝꯗ ꯌꯧꯅꯕ ꯕꯦꯜ ꯑꯥꯏꯀꯣꯟ ꯅꯝꯕꯤꯗꯨꯅ ꯊꯝꯕꯤꯌꯨ ꯍꯥꯏꯕ ꯋꯥꯐꯝꯁꯤ ꯅꯣꯡꯂꯧꯅ ꯃꯌꯥꯝ ꯃꯐꯝꯗ ꯊꯝꯖꯔꯤ ꯄꯨꯝꯅꯃꯛꯄꯨ ꯑꯃꯨꯛꯀ ꯍꯟꯅ ꯀꯪꯂꯩ A to Z ꯅ ꯏꯀꯣꯛꯅꯅ ꯈꯨꯔꯨꯝꯖꯕꯒ ꯂꯣꯏꯅꯅ ꯊꯦꯡꯛ